ꯃꯄꯥꯁꯦ ꯃꯆꯥꯅꯨꯄꯥꯁꯦ ꯌꯦꯡꯉꯤ꯫ देखते हैं, काका भी आ चुका है अभी, काका बन गया। Welcome back to my another video. अभी हम लोग जा रहे हैं हॉस्पिटल पे। एक्चुअली आज हम लोगों का घर पे एक नया मेंबर आने वाला है, तो चलिए देखते हैं क्या होता है। ꯀꯩꯅꯣ, ꯃꯣꯏ ꯑꯍꯥꯟꯕ ꯑꯉꯥꯡ ꯂꯥꯛꯇꯣꯏꯅꯤꯅꯦ꯫ ꯈꯪꯗꯕ ꯃꯤꯁꯨ ꯈꯪꯖꯅꯤꯅ ꯍꯥꯏꯔꯣꯅ, ꯀꯩꯗꯧꯔꯦ ꯍꯥꯏꯅꯣ? ꯑꯩꯒꯤ ꯃꯤꯗꯨꯗꯤꯅꯦ, ꯌꯨꯝꯗ ꯄꯣꯛꯑꯗꯤꯅꯦ, ꯐꯂꯥꯡꯒꯤ ꯃꯟꯇ꯭ꯔ ꯊꯧꯔ ꯃꯈꯣꯡꯒ ꯗꯣꯡ ꯗꯣꯡ ꯀꯥꯎꯏ ꯑꯍꯨꯝꯗꯣ꯫ ꯑꯗꯣ ꯍꯧꯖꯤꯛ ꯑꯩꯈꯣꯏ ꯀꯩꯗꯧꯗꯣꯏꯅꯣ? ꯐꯂꯥꯡ ꯍꯨꯠꯇꯣꯛꯅꯩ꯫ ꯅꯪꯅꯁꯨ ꯍꯨꯠꯇꯣꯛꯏ꯫ ꯃꯥꯏ ꯃꯄꯥꯗꯣ, ꯍꯋꯥꯏ ꯃꯄꯥꯗꯨꯁꯨ ꯐꯂꯥꯡ ꯍꯨꯠꯇꯣꯛꯅꯩ꯫ ꯍꯧꯖꯤꯛꯇꯤ ꯍꯧꯖꯤꯛ ꯄꯀꯥ ꯉꯥꯛꯇ ꯉꯥꯏꯅꯔꯦ꯫ ꯀꯥꯅꯤ ꯀꯗꯥꯏꯗꯩꯅꯣ? ꯑꯣ, ꯐꯤ ꯀꯥꯏꯗꯅꯣ ꯀꯩꯅꯣ? ꯐꯤ ꯇꯨꯕ ꯐꯤ ꯀꯥꯏꯗꯣ? ꯍꯧꯖꯤꯛꯀꯤ ꯃꯤꯔꯣꯟꯕꯤꯗꯨꯅꯅꯦ, ꯄꯣꯠꯂꯝꯕ ꯂꯥꯛꯂꯝꯕ ꯐꯤꯗꯣ, ꯑꯉꯥꯡ ꯄꯣꯛꯑꯝꯗꯥꯏ ꯂꯪ ꯑꯝꯇ ꯁꯠꯇꯣꯛꯅꯩꯌꯦꯕ, ꯍꯟꯗꯣꯛꯅꯩꯌꯦꯕ꯫ ꯑꯣ꯫ ꯑꯗꯨꯅꯦ ꯍꯥꯏꯗꯣ꯫ Okay, okay. ꯑꯣꯀꯦꯗꯤ ꯍꯧꯖꯤꯛ ꯀꯩꯅꯣ ꯎꯗꯣꯏꯁꯦ? ꯃꯁꯨꯔꯥ ꯀꯅꯥꯅꯣ? ꯁꯨꯔꯣꯟ꯫ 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 ꯀꯩ ꯐꯥꯎꯕꯒꯦ ꯁꯨꯔꯣꯟ ꯎꯗꯣꯏꯁꯦ? ꯎ ꯐꯪꯗ ꯂꯥꯏꯕꯛ ꯐꯩꯗꯅ꯫ ꯃꯤ ꯎꯅꯗꯅ ꯇꯠꯄ ꯌꯥꯎꯔꯤ꯫ ꯄꯨꯄꯨꯁꯨ ꯎꯍꯧꯗ꯭ꯔꯦ ꯅꯠꯇ꯭ꯔꯥ? ꯍꯧꯖꯤꯛ ꯕꯨꯕꯣꯛ ꯎꯗꯣꯔꯦ꯫ ꯁꯨꯔꯣꯟ ꯀꯌꯥ ꯎ ꯐꯪꯕ ꯕꯨꯕꯣꯛꯀꯤ ꯄꯨꯟꯁꯤꯕ ꯃꯌꯥꯝꯅ ꯂꯥꯏ ꯈꯨꯔꯨꯝꯕꯤꯌꯨ꯫ ꯑꯥꯌꯨꯁꯤꯗꯤ ꯍꯧꯖꯤꯛ ꯅꯦꯅꯦ ꯑꯣꯏꯗꯣꯔꯦꯗꯣ꯫ ꯅꯦꯅꯦ ꯍꯅꯨ ꯐꯥꯔꯦꯗ꯫ ꯑꯥꯌꯨꯁꯤ ꯍꯅꯨ ꯐꯥꯗꯣꯔꯦ ꯍꯧꯖꯤꯛ꯫ ꯑꯩ ꯍꯅꯨ ꯐꯥꯔꯣꯏ꯫ ꯑꯩ ꯉꯥꯡꯉꯤ꯫ ꯅꯦꯅꯦ ꯑꯣꯏꯗꯣꯔꯦꯗꯣ꯫ ꯑꯒ ꯅꯪꯅ ꯀꯩꯗ ꯄꯨꯄꯨ ꯑꯣꯟꯗꯣꯏꯅꯤꯅ? ꯑꯩꯗꯤ ꯄꯟꯗꯧ ꯑꯣꯜꯂꯅꯤ, ꯄꯟꯗꯧ꯫ ꯅꯪꯅ ꯀꯔꯤ? ꯅꯦꯅꯦ ꯆꯧꯕꯤ꯫ ꯑꯣ, ꯅꯦꯅꯦ ꯆꯧꯕꯤ꯫ ꯑꯁ, ꯃꯄꯨ ꯑꯣꯜꯂꯦ꯫ बाप बन गया, पापा बन गया। कैसा लग रहा है पापा बन के? ꯍꯔꯥꯎꯔꯣ? गाइस, अभी आया हूँ हॉस्पिटल पे, वेट कर रहा हूँ। ꯀꯦꯖꯤ 3ꯒꯗꯨꯁꯨ꯫ ꯆꯠꯂꯣ꯫ ꯑꯉꯥꯡ ꯀꯩꯝ ꯇꯧꯗ꯭ꯔꯥ? ꯀꯩꯝ ꯇꯧꯗꯦ꯫ ꯐꯖꯕ꯭ꯔꯥ? ꯃꯁꯛ ꯐꯖꯕ꯭ꯔꯥ? ꯃꯨꯅꯕꯤ ꯃꯥꯟꯕ꯭ꯔꯥ? ꯁꯣꯅꯤꯌꯥ ꯃꯥꯟꯕ꯭ꯔꯥ? ꯃꯨꯅꯕꯤ ꯃꯥꯟ? ꯑꯉꯥꯡꯒ ꯂꯥꯛ ꯆꯥꯕ, ꯐꯣꯡ ꯐꯣꯡ ꯁꯥꯕ꯫ ꯉꯧꯕ꯭ꯔꯥ? ꯑꯉꯥꯡ ꯉꯧꯕ꯭ꯔꯥ? ꯑꯁꯤ ꯀꯩꯗꯧꯗꯣꯔꯤꯒꯦ? गाइस, बाप अपना बेटा को देख रहा है, देख सकते हैं। कैसा लगा? ꯐꯖꯕ꯭ꯔꯣ? ꯃꯁꯛ ꯐꯖꯕ꯭ꯔꯣ? ꯀꯩꯒꯤꯅꯣ ꯈꯪꯗꯦ ꯍꯧꯖꯤꯛ꯫ ꯁꯤꯁ꯫ ꯃꯥꯏꯅꯦ ꯃꯔꯨꯝ ꯆꯠꯂꯣ꯫ ꯀꯔꯤ ꯐꯥꯎꯒꯦ? ꯀꯔꯤ ꯐꯥꯎꯒꯦ? ꯅꯆꯥꯅꯨꯄꯥ ꯑꯃ ꯄꯣꯛꯄꯁꯦ ꯀꯔꯤ ꯐꯥꯎꯒꯦ? ꯈꯪꯗꯦ꯫ ꯅꯨꯡꯉꯥꯏꯕ꯭ꯔꯣ? ꯅꯨꯡꯉꯥꯏ, ꯅꯨꯡꯉꯥꯏ꯫ ꯏꯁ꯫ ꯅꯨꯡꯉꯥꯏ꯫ Congratulation. Thank you, thank you. ꯃꯕꯣꯛ ꯑꯣꯏꯔꯦ꯫ ꯃꯄꯥꯁꯦ ꯃꯆꯥꯅꯨꯄꯥꯁꯦ ꯌꯦꯡꯉꯤ꯫ ꯊꯛꯅꯤꯡꯉꯦ ꯃꯥꯅꯦ꯫ फाइनली, अरे पप्पा बन गया। ꯀꯩ ꯇꯥꯔꯦ? 28 ꯆꯠꯂꯤꯔꯣ? ꯁꯨꯔꯣꯟ ꯇꯥꯔ ꯃꯥꯜꯂꯦ ꯅꯠꯇ꯭ꯔꯥ? ꯁꯨꯔꯣꯟ꯫ ꯑꯩꯈꯣꯏ ꯁꯨꯔꯣꯟ ꯑꯃ ꯐꯪꯉꯦ꯫ ꯑꯩꯈꯣꯏ ꯃꯥꯏ ꯏꯐꯥ ꯐꯥꯒꯁꯤ ꯂꯥꯎꯔꯕ ꯅꯪꯕꯨ꯫ ꯃꯨꯅꯨꯕꯤ ꯄꯣꯛꯏꯗꯨꯅꯤꯅꯦ꯫ ꯃꯨꯅꯨꯕꯤꯗꯨꯁꯨ꯫ ꯃꯨꯅꯨꯕꯤꯒꯤꯗꯣ ꯆꯞꯇꯅ ꯄꯨꯁꯤꯟꯅꯩ ꯑꯩ ꯃꯣꯏ ꯑꯍꯨꯝ꯫ ꯑꯗꯨꯅ ꯀꯩꯅꯣ ꯄꯣꯛꯂꯛꯏꯕ꯫ ꯁꯥꯅꯧꯅ꯫ ꯑꯥꯗ ꯑꯗꯨꯅ ꯗꯣꯔꯦꯟꯗꯤꯗꯨꯅ ꯄꯣꯛꯏꯅ꯫ ꯃꯄꯥꯁꯦ ꯃꯥꯁꯨ ꯑꯄꯣꯛꯏꯃꯤꯅꯦ꯫ ꯀꯨꯏꯅꯃꯅꯤ ꯍꯣꯠꯅꯔ ꯉꯝꯗꯅ꯫ ꯆꯈꯥꯏꯕ ꯃꯀꯣꯛꯀ ꯇꯥꯕ꯫ सकते हैं, काका भी आ चुका है अभी, काका बन गया। वाह, छोटा काका। छोटा काका नहीं, बड़ा काका। ꯗꯨꯒꯩꯗꯤ? ꯑꯉꯥꯡ ꯀꯩ ꯃꯤꯡ ꯊꯣꯟꯗꯣꯏꯅꯣ? ꯍꯥꯏ, ꯑꯉꯥꯡ ꯃꯄꯥ꯫ ꯀꯩ ꯃꯤꯡ ꯊꯣꯟꯗꯣꯏꯅꯣ ꯑꯉꯥꯡ? ꯑꯣ, ꯀꯣꯔꯧꯉꯥꯟꯕ꯫ ꯀꯣꯔꯧꯉꯥꯟꯕ꯫ ꯁꯦ ꯀꯩ ꯃꯤꯡ ꯊꯣꯟꯗꯣꯔꯤꯒꯦ? ꯑꯉꯥꯡꯁꯦ? ꯈꯪꯗꯦꯅꯦ꯫ ꯑꯉꯥꯡꯅꯤꯅ꯫ ꯑꯩꯈꯣꯏꯅ ꯊꯣꯟ ꯉꯝꯄꯣꯟꯇꯦ꯫ ꯀꯩꯒꯤ? ꯍꯥꯟꯅꯩ ꯃꯤꯇꯩ ꯃꯤꯡ ꯌꯥꯎꯗ꯭ꯔꯦ꯫ ꯁꯤ ꯀꯩꯅꯣ ꯇꯧꯏ? ꯃꯌꯥꯡ ꯃꯁꯝꯒ ꯌꯥꯎꯔꯦꯗ꯫ ꯉꯥꯏꯔꯦ꯫ ꯃꯩꯇꯩ ꯃꯤꯡꯗꯣ ꯀꯩ, ꯅꯪ ꯀꯩ ꯊꯣꯟꯅꯤꯡꯒꯦ ꯍꯥꯏꯕ? ꯉꯥꯟꯊꯣꯏꯕ ꯊꯣꯜꯂ ꯂꯣꯏꯔꯦꯅꯦ꯫ ꯉꯥꯟꯊꯣꯏꯕ? ꯑꯣꯀꯦ꯫ ꯑꯇꯩ ꯀꯅꯥ ꯀꯅꯥ ꯈꯪꯈꯤꯒꯦ? The next morning. So guys, महाराज आ रहा है ना, इसलिए हम लोगों का देख सकते हैं महाराज के लिए बना रहा है सोने के लिए। लगाओ इसको, लगाओ। ꯅꯦꯅꯦ ꯆꯧꯕꯤ, लगा। ओ पापा, मेरे लिए बेड बना दो ना, जल्दी जल्दी से, सुंदर सुंदर। क्या कर रहा है ये सब? ये सब क्या कर रहा है? जल्दी जल्दी करो, जल्दी जल्दी। कैसे लगाना है देखो, ये इससे देखो। दोनों सेम है क्या? सेम है तो अच्छे से देख के लगाओ। एक दाग दिया हुआ है रे, ये देखो दाग दिया हुआ है एक। ऐसा दाग कहाँ पे है, देखना पड़ेगा शायद। ऐसा दाग कहाँ पे है? यहाँ पे, यहाँ पे लेके आओ, वो इस तरफ लेके आओ। हाँ, ऐसा घुमा दो। ये लगाने का भी कुछ देख सकते हैं। हाँ, ये दाग और ये दाग मिल रहा है। Okay, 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 okay. उसके बाद नेक्स्ट क्या सीन है, देखो, देखो, रुको, रुको रे बाबा, रुको, रुको, रुको। इसको लगाने के लिए ये दाग दो ठो दिया हुआ है, दो ठो दाग तो इधर, इधर होगा शायद। ये तो एक दाग है, इधर तो एक दाग है, बीच में है क्या? बीच में, बीच में है क्या? बीच में भी नहीं है। इसमें क्या दाग है? इसमें एक है, वो बीच में लगा, वो बीच में लगा। किधर? A few moments later. ꯋꯥ, ꯀꯀꯥꯅ ꯄꯥꯝꯃꯦꯍꯦ꯫ ꯐꯩ ꯐꯩ ꯌꯦꯡꯉꯤ ꯁꯥꯟꯅꯕꯗ꯫ ꯃꯤ ꯎꯔꯝꯈꯤꯔꯣꯏꯅꯦ ꯃꯃꯤꯠꯇꯣ꯫ ꯃꯃꯤꯠ ꯎꯗ꯭ꯔꯤꯌꯦ꯫ ꯊꯥ 3 ꯅꯥ ꯌꯦꯡꯉꯤꯅꯦ꯫ ꯎꯗꯕꯩ ꯋꯥꯅꯤ꯫ ꯍꯩ, ꯍꯩ, ꯍꯩ꯫ ꯅꯥ ꯌꯦꯡꯉꯤꯅꯣ? ꯅꯥ ꯌꯦꯡꯉꯤꯅꯣ? ꯍꯩ꯫ अभी घर जाने वाला है, घर घर जाएगा अभी। बॉस घर जाएगा। ꯍꯥꯏ ꯇꯧ, ꯍꯥꯏ꯫ ए बॉस, ए बॉस। ꯀꯣꯜꯂꯨꯅꯦ ꯐꯖꯅ꯫ ꯅꯪ ꯃꯁꯥꯗ ꯐꯣꯔꯁ ꯇꯧꯅꯨ꯫ ꯅꯅꯥ ꯎꯔꯦ, ꯅꯅꯥ꯫ ꯅꯅꯥ ꯂꯩꯔꯛꯏꯕ꯫ ꯅꯅꯥ, ꯅꯅꯥ, ꯅꯅꯥ꯫ ꯍꯤꯒꯠꯂꯦ, ꯍꯨꯃꯥꯡꯅ ꯂꯣꯏꯔꯦ꯫ ꯀꯩꯅꯣ, ꯋꯥꯔꯤ ꯉꯥꯡꯒꯅꯨꯀꯣ꯫ ꯍꯨꯃꯥꯡ ꯂꯣꯏꯔꯦ꯫ ꯑꯗꯨ, ꯑꯗꯨ, ꯁꯣꯝꯗ, ꯁꯣꯝꯗ, ꯁꯣꯝꯗ꯫ ꯍꯥ, ꯁꯣꯝꯗꯔꯣ? ꯏꯃꯥ! ꯐꯒꯣꯡ, ꯐꯒꯣꯡ꯫ घर आ चुका हूँ ऑफिस से, तो आज तो रिलीज़ लेके आ गया, घर पे आ चुका है हम लोगों का महाराजा। देख सकते हैं, जला रहा है, रूम के अंदर पे ही जला रहा है, गर्मी लगने के लिए। फाइनली मरना भी मार लिया, देख सकते हैं, धान भी निकल के आ चुका है। इस बार का जो, मैं घर पे नहीं था तो मैं वीडियो कर नहीं पाया कैसे निकाला जाता है धान को सेपरेटली। ꯏꯪꯉꯤꯔꯣ ꯁꯤꯕꯣ?